ꯑꯍꯥꯟꯕꯃꯛꯇꯗ ꯃꯅꯤꯄꯨꯔ ꯃꯤꯔꯔꯅ ꯃꯌꯥꯝꯕꯨ ꯇꯔꯥꯝꯅ ꯑꯣꯛꯆꯔꯤ ꯂꯣꯏꯅꯅ ꯆꯦꯅꯦꯜ ꯑꯁꯤꯅ ꯉꯁꯤ ꯊꯥꯒꯠꯆꯒꯗꯕ ꯚꯤꯗꯤꯑꯣꯁꯦ ꯑꯩꯈꯣꯏꯒꯤ ꯃꯤꯑꯣꯏꯕꯁꯤ ꯄꯣꯛꯄ ꯁꯤꯕ ꯅꯥꯏꯕ ꯃꯄꯣꯛ ꯑꯃꯅꯤ ꯃꯤꯒꯤ ꯂꯥꯏꯅꯤꯡ ꯑꯗꯨꯒꯤ ꯃꯇꯨꯡ ꯏꯟꯅ ꯄꯣꯛꯄꯗ ꯄꯥꯡꯊꯣꯛꯄ ꯊꯧꯔꯝ ꯑꯗꯨꯒ ꯃꯗꯨꯒꯤ ꯃꯇꯨꯡ ꯑꯩꯈꯣꯏꯒꯤ ꯃꯤꯁꯤꯅ ꯆꯥꯎꯔꯛꯑꯒ ꯂꯨꯍꯣꯡ ꯈꯣꯡꯗꯣꯡꯕ ꯍꯥꯏꯕ ꯑꯃ ꯂꯩꯔꯤ ꯑꯗꯨꯒꯤ ꯃꯇꯨꯡꯗ ꯑꯃꯨꯛ ꯑꯩꯈꯣꯏꯒꯤ ꯃꯤꯁꯤꯅ ꯂꯩꯇꯕ ꯃꯇꯝꯗ ꯑꯩꯈꯣꯏꯒꯤ ꯊꯧꯔꯝ ꯀꯌꯥ ꯑꯃ ꯄꯥꯡꯊꯣꯛꯅꯩ ꯃꯗꯨꯒꯨꯝꯅ ꯑꯩꯈꯣꯏꯁꯨ ꯃꯩꯇꯩꯒꯤꯁꯨ ꯑꯩꯈꯣꯏꯒꯤ ꯄꯣꯛꯄꯒꯤ ꯊꯧꯔꯝ ꯑꯗꯨꯒ ꯏꯄꯥꯟ ꯊꯥꯕ ꯁꯨꯃꯥꯏꯅ ꯁꯨꯝ ꯂꯩꯔꯒ ꯑꯩꯈꯣꯏꯒꯤ ꯂꯨꯍꯣꯡ ꯈꯣꯡꯗꯣꯡꯕ ꯑꯗꯨꯒ ꯂꯥꯟꯅ ꯊꯧꯔꯝ ꯀꯌꯥ ꯁꯨꯃꯥꯏꯅ ꯃꯊꯪ ꯁꯨꯝ ꯂꯥꯛꯏ ꯃꯤꯑꯣꯏꯕꯒꯤ ꯄ꯭ꯔꯤꯊꯤꯕꯤꯁꯤꯗ ꯂꯩꯃꯤꯟꯅꯔꯤꯕ ꯃꯤꯑꯣꯏꯁꯤꯡꯁꯦ ꯃꯣꯏꯒꯤ ꯙꯔꯃ ꯖꯥꯇꯤꯒꯤ ꯃꯇꯨꯡ ꯏꯟꯅ ꯈꯦꯠꯅꯩ ꯑꯗꯨꯒꯨꯝꯕ ꯈꯦꯠꯅꯕꯗꯨꯒꯤ ꯃꯇꯨꯡ ꯏꯟꯅ ꯑꯩꯈꯣꯏꯒꯤ ꯃꯤꯇꯩꯒꯤꯁꯨ ꯑꯩꯈꯣꯏꯒꯤ ꯑꯉꯥꯡꯁꯦ ꯄꯣꯛꯂꯝꯗꯥꯏ ꯑꯗꯒꯤ ꯄꯣꯛꯂꯛꯑꯕ ꯃꯇꯨꯡ ꯑꯗꯨꯒ ꯃꯥꯒꯤ ꯄꯥꯡꯊꯣꯛꯄ ꯊꯧꯔꯝ ꯀꯌꯥ ꯑꯃ ꯃꯤꯇꯩꯒꯤꯁꯨ ꯂꯩꯖꯩ ꯃꯗꯨꯒꯤꯗꯣ ꯉꯁꯤ ꯃꯌꯥꯝꯗ ꯁꯤꯌꯔ ꯇꯧꯖꯕꯅꯤ ꯉꯁꯤ ꯑꯩꯅ ꯂꯧꯈꯠꯆꯔꯤꯕꯁꯤ ꯑꯉꯥꯡ ꯑꯃꯅ ꯃꯍꯥꯛꯁꯦ ꯑꯩꯈꯣꯏꯒꯤ ꯅꯨꯄꯤ ꯑꯃꯅ ꯃꯥ ꯃꯤꯔꯣꯜꯂꯕ ꯃꯇꯨꯡꯗ ꯑꯉꯥꯡ ꯄꯣꯛꯂꯛꯄ ꯑꯗꯨꯒ ꯑꯩꯈꯣꯏꯒꯤ ꯑꯉꯥꯡꯒꯤ ꯊꯧꯔꯝ ꯍꯥꯏꯕꯗꯤ ꯏꯄꯥꯟ ꯊꯥꯕ ꯁꯨꯃꯥꯏꯅ ꯄꯥꯡꯊꯣꯛꯄ ꯑꯁꯤꯒꯤ ꯑꯩꯈꯣꯏꯒꯤ ꯃꯤꯇꯩꯒꯤ ꯑꯣꯏꯕ ꯑꯗꯨꯒꯨꯝꯕ ꯆꯠꯅ ꯀꯥꯡꯂꯣꯟ ꯈꯔ ꯃꯌꯥꯝꯗ ꯁꯤꯌꯔ ꯇꯧꯖꯕꯅꯤ ꯚꯤꯗꯤꯑꯣ ꯑꯁꯤ ꯃꯌꯥꯝ ꯃꯤꯠꯌꯦꯡ ꯇꯥꯃꯤꯟꯅꯁꯤ ꯂꯣꯏꯅꯅ ꯆꯦꯅꯦꯜ ꯑꯁꯤ ꯅꯨꯡꯁꯤꯕꯤꯗꯨꯅ ꯁꯕꯁꯀ꯭ꯔꯥꯏꯕ ꯇꯧꯕꯤꯔꯝꯃꯨ ꯍꯥꯏꯗꯨꯅ ꯍꯥꯏꯖꯔꯤ ꯃꯇꯨꯡ ꯇꯥꯔꯛꯄꯗ ꯃꯌꯥꯝꯒꯤꯗꯃꯛꯇ ꯚꯤꯗꯤꯑꯣ ꯀꯌꯥ ꯑꯃ ꯊꯥꯒꯠꯂꯛꯅꯕꯒꯤ ꯊꯧꯔꯥꯡ ꯇꯧꯖꯔꯤ ꯍꯥꯏꯗꯨꯅ ꯃꯌꯥꯝꯗ ꯍꯥꯏꯖꯔꯤ ꯚꯤꯗꯤꯑꯣ ꯑꯁꯤ ꯃꯤꯠꯌꯦꯡ ꯇꯥꯃꯤꯟꯅꯁꯤ ꯃꯥꯂꯦꯝ ꯄ꯭ꯔꯤꯊꯤꯕꯤ ꯑꯁꯤꯗ ꯈꯨꯟꯗꯥꯔꯤꯕ ꯃꯤꯑꯣꯏ ꯈꯨꯗꯤꯡꯃꯛ ꯃꯁꯥ ꯃꯁꯥꯒꯤ ꯂꯥꯏꯅꯤꯡ ꯙꯔꯃꯒꯤ ꯃꯇꯨꯡ ꯏꯟꯅ ꯑꯉꯥꯡ ꯄꯣꯛꯄ ꯂꯨꯍꯣꯡꯕ ꯂꯣꯏꯅꯅ ꯂꯥꯟꯅ ꯊꯧꯔꯝ ꯑꯁꯤꯒꯨꯝꯕ ꯊꯧꯔꯝ ꯀꯌꯥ ꯑꯃ ꯃꯍꯥꯛꯀꯤ ꯙꯔꯃ ꯂꯥꯏꯅꯤꯡꯗꯨꯒꯤ ꯃꯇꯨꯡ ꯏꯟꯅ ꯈꯦꯠꯅꯕ ꯂꯩ ꯑꯗꯨꯒꯨꯝꯅ ꯃꯤꯇꯩ ꯑꯩꯈꯣꯏꯒꯤꯁꯨ ꯃꯅꯤꯡꯇꯝꯕ ꯃꯔꯣꯝꯗꯣꯝ ꯃꯁꯥꯅ ꯂꯩꯖꯔꯛꯄ ꯂꯝꯗꯝ ꯑꯃ ꯑꯣꯏꯕ ꯃꯔꯝꯅ ꯃꯁꯥꯒꯤ ꯂꯥꯏꯅꯤꯡ ꯂꯥꯏꯁꯣꯟ ꯙꯔꯃ ꯅꯥꯠ ꯄꯨꯝꯅꯃꯛ ꯆꯞ ꯆꯥꯅ ꯂꯩꯖꯔꯛꯏ ꯃꯗꯨꯃꯛꯅ ꯃꯤꯇꯩ ꯑꯃꯅ ꯑꯉꯥꯡ ꯄꯣꯛꯄ ꯃꯇꯝꯗ ꯑꯉꯥꯡ ꯑꯃꯒꯤ ꯃꯍꯥꯛꯀꯤ ꯄꯥꯡꯊꯣꯛꯀꯗꯕ ꯊꯧꯔꯝꯁꯤꯡ ꯑꯗꯨ ꯑꯩꯈꯣꯏꯒꯤ ꯃꯤꯇꯩꯒꯤꯁꯨ ꯑꯗꯨꯝ ꯃꯁꯥꯅ ꯍꯥꯟꯅꯗꯒꯤ ꯑꯗꯨꯝ ꯂꯩꯖꯔꯛꯏ ꯍꯥꯏꯗꯨꯅ ꯃꯌꯥꯝꯗ ꯊꯝꯖꯔꯤ ꯂꯣꯏꯅꯅ ꯉꯁꯤ ꯚꯤꯗꯤꯑꯣ ꯑꯁꯤꯅ ꯃꯌꯥꯝꯗ ꯐꯣꯡꯗꯣꯛꯆꯔꯤꯕ ꯑꯁꯤ ꯑꯩꯈꯣꯏꯒꯤ ꯃꯤꯇꯩ ꯑꯃꯅ ꯑꯉꯥꯡ ꯄꯣꯛꯄꯗꯒꯤ ꯍꯧꯔꯒ ꯃꯍꯥꯛꯀꯤ ꯏꯄꯥꯟ ꯊꯥꯕꯐꯥꯎꯇ ꯑꯗꯨꯒꯨꯝꯕ ꯃꯤꯇꯩꯒꯤ ꯑꯣꯏꯕ ꯑꯗꯨꯒꯨꯝꯕ ꯂꯥꯏꯅꯤꯡ ꯙꯔꯃꯒꯤ ꯑꯣꯏꯕ ꯑꯗꯨꯃꯥꯏꯅ ꯄꯥꯡꯊꯣꯛꯄ ꯑꯗꯨ ꯃꯌꯥꯝꯗ ꯁꯤꯌꯔ ꯇꯧꯖꯕꯅꯤ ꯍꯥꯏꯔꯤꯕ ꯐꯣꯡꯗꯣꯛꯆꯔꯤꯕꯁꯤꯡ ꯑꯁꯤ ꯂꯥꯏꯔꯤꯛ ꯀꯌꯥ ꯑꯃ ꯑꯃꯁꯨꯡ ꯑꯍꯜ ꯂꯃꯟ ꯀꯌꯥ ꯑꯃ ꯇꯥꯟꯅꯔꯒ ꯉꯁꯤ ꯚꯤꯗꯤꯑꯣ ꯑꯁꯤ ꯁꯦꯝꯖꯕꯅꯤ ꯍꯥꯏꯗꯨꯅ ꯃꯌꯥꯝꯗ ꯊꯝꯖꯔꯤ ꯑꯉꯥꯡ ꯃꯤꯔꯣꯜꯂꯛꯄ ꯍꯥꯏꯕꯁꯤ ꯑꯣꯏꯒꯤ ꯂꯝꯗꯥꯡ ꯑꯣꯏꯕꯤꯁꯤꯡꯒꯤꯗꯤ ꯂꯥꯡꯐꯝꯅꯤ ꯃꯔꯝ ꯑꯁꯤ ꯂꯩꯕꯅ ꯌꯥꯝ ꯆꯦꯛꯁꯤꯟꯅ ꯂꯥꯏ ꯇꯤꯟꯒꯤ ꯊꯧꯔꯝꯒ ꯂꯣꯏꯅꯅ ꯊꯥ 10 ꯃꯄꯨꯡ ꯐꯥꯗ꯭ꯔꯤ ꯐꯥꯎꯗꯤ ꯆꯦꯛꯁꯤꯟ ꯊꯧꯔꯥꯡꯁꯤꯡ ꯂꯧꯈꯠꯀꯗꯕꯅꯤ ꯍꯥꯏꯔꯤꯕ ꯆꯦꯛꯁꯤꯟ ꯊꯧꯔꯥꯡꯁꯤꯡ ꯑꯁꯤ ꯈꯔ ꯄꯟꯖꯔꯕꯗ ꯑꯔꯨꯝꯕ ꯄꯣꯠ ꯊꯥꯡꯕ ꯑꯃꯁꯨꯡ ꯀꯥ ꯍꯦꯟꯅ ꯋꯥꯕ ꯊꯕꯛ ꯇꯧꯕꯤꯔꯣꯏꯗꯕꯅꯤ ꯆꯦꯟ ꯆꯣꯡꯕ ꯑꯃꯁꯨꯡ ꯂꯝꯖꯦꯜꯅꯆꯤꯡꯕ ꯌꯥꯡꯅ ꯆꯦꯟꯕ ꯇꯧꯕꯤꯔꯣꯏꯗꯕꯅꯤ ꯌꯥꯔꯤꯕ ꯃꯈꯩ ꯃꯆꯤ ꯌꯥꯎꯕ ꯑꯆꯥ ꯑꯊꯛ ꯍꯩ ꯔꯥꯅꯆꯤꯡꯕ ꯃꯔꯥꯡ ꯀꯥꯏꯅ ꯆꯥꯒꯅꯤ ꯅꯨꯡꯁꯤꯠ ꯆꯦꯟꯒꯗꯕ ꯑꯃꯁꯨꯡ ꯇꯨꯝꯕ ꯋꯥꯒꯗꯕ ꯆꯤꯟꯖꯥꯛꯇꯤ ꯌꯥꯔꯤꯕ ꯃꯈꯩ ꯆꯥꯕꯤꯔꯣꯏꯗꯕꯅꯤ ꯃꯇꯝ ꯄꯨꯝꯅꯃꯛꯇ ꯍꯔꯥꯎ ꯅꯨꯡꯉꯥꯏꯕ ꯋꯥꯔꯤ ꯋꯥꯇꯥꯏ ꯑꯃꯁꯨꯡ ꯄꯨꯛꯅꯤꯡ ꯅꯨꯡꯉꯥꯏꯅꯕ ꯀꯨꯝꯍꯩ ꯐꯤꯌꯣꯡ ꯌꯦꯡꯕ ꯀꯥꯏꯗꯦ ꯑꯉꯥꯡ ꯃꯃꯥꯒꯤ ꯃꯄꯨꯡꯅꯤꯡ ꯄꯦꯟꯖꯅꯕ ꯑꯃꯁꯨꯡ ꯌꯥꯏꯐꯕ ꯑꯣꯏꯅꯕꯒꯤꯗꯃꯛꯇ ꯊꯥ 3 ꯅꯠꯇ꯭ꯔꯒ 6 ꯅꯠꯇ꯭ꯔꯒ 9 ꯁꯨꯔꯛꯄꯗ ꯂꯥꯏꯒꯤ ꯑꯣꯏꯕ ꯊꯧꯔꯝ ꯑꯃꯁꯨꯡ ꯀꯣꯛꯊꯣꯛ ꯆꯥꯝꯊꯣꯛꯄꯒꯤ ꯊꯧꯔꯝ ꯑꯃ ꯄꯥꯡꯊꯣꯛꯄꯤꯒꯗꯕꯅꯤ ꯑꯉꯥꯡ ꯄꯣꯛꯄ ꯅꯨꯃꯤꯠꯇ ꯀꯣꯛꯊꯣꯛ ꯆꯥꯝꯊꯣꯛꯄꯗ ꯁꯦꯠꯈꯤꯕ ꯐꯅꯦꯛ ꯑꯗꯨ ꯁꯦꯠꯂꯒ ꯑꯉꯥꯡ ꯎꯅꯒꯅꯤ ꯍꯥꯏꯔꯤꯕ ꯐꯅꯦꯛ ꯑꯁꯤ ꯑꯍꯟꯕ ꯑꯁꯦꯡꯕ ꯐꯅꯦꯛ ꯑꯣꯏꯒꯗꯕꯅꯤ ꯍꯥꯏꯗꯨꯅ ꯄꯟꯕꯤꯔꯝꯃꯤ ꯐꯅꯦꯛ ꯑꯁꯤ ꯃꯥꯡꯕ ꯌꯥꯗꯕ ꯃꯆꯥ ꯑꯗꯨꯒꯤꯗꯃꯛ ꯁꯤꯗ ꯌꯥꯏ ꯅꯥꯗ ꯌꯥꯏ ꯑꯣꯏꯕ ꯄꯣꯠꯁꯛꯅꯤ ꯆꯦꯛꯁꯤꯟꯅ ꯊꯝꯕꯤꯒꯅꯤ ꯑꯉꯥꯡ ꯑꯗꯨ ꯄꯣꯛꯂꯕ ꯃꯇꯨꯡꯗ ꯈꯣꯏꯔꯤ ꯀꯛꯀꯅꯤ ꯈꯣꯏꯔꯤ ꯑꯗꯨ ꯅꯥꯎꯐꯝꯒ ꯀꯣꯟꯅꯅ ꯑꯉꯥꯡ ꯑꯗꯨ ꯅꯨꯄꯥ ꯑꯣꯏꯔꯕꯗꯤ ꯃꯈꯥ ꯊꯪꯕ ꯐꯝꯃꯦꯟꯒꯤ ꯌꯦꯅꯈꯥ ꯃꯦꯟ ꯎꯔꯦꯛꯀꯤ ꯅꯣꯡꯄꯣꯛ ꯊꯪꯕ ꯍꯨꯝꯗꯥꯡ ꯑꯅꯤꯒꯤ ꯀꯥꯔꯛ ꯃꯄꯥ ꯂꯥꯟꯅ ꯐꯨꯝꯒꯅꯤ ꯏꯆꯨꯝ ꯇꯥꯐꯝꯗ ꯐꯨꯝꯕ ꯌꯥꯗꯦ ꯑꯉꯥꯡ ꯑꯗꯨ ꯅꯨꯄꯤ ꯑꯣꯏꯔꯒꯅ ꯑꯋꯥꯡ ꯊꯪꯕ ꯌꯦꯅꯈꯥ ꯃꯥꯡꯁꯣꯛꯂꯣꯝ ꯊꯪꯕ ꯅꯤꯡꯉꯣꯜ ꯀꯥ ꯍꯨꯝꯗꯥꯡ ꯑꯅꯤꯒꯤ ꯀꯥꯔꯛ ꯃꯄꯥ ꯂꯥꯟꯅ ꯐꯨꯝꯒꯅꯤ ꯑꯉꯥꯡ ꯑꯗꯨ ꯏꯔꯨ ꯁꯦꯡꯗꯣꯛꯄꯤꯒꯅꯤ ꯑꯃꯁꯨꯡ ꯅꯥꯍꯦꯅ ꯁꯦꯡꯕꯤꯒꯅꯤ ꯃꯊꯪꯗ ꯃꯄꯥ ꯑꯗꯨꯅ ꯅꯨꯄꯥ ꯑꯣꯏꯔꯒꯅ ꯌꯦꯠ ꯊꯪꯕ ꯅꯥꯀꯣꯡꯗ ꯅꯨꯄꯤ ꯑꯣꯏꯔꯒꯅ ꯑꯣꯏ ꯊꯪꯕ ꯅꯥꯀꯣꯡꯗ ꯍꯥ ꯍꯨꯡ ꯍꯩ ꯍꯦ ꯍꯤꯡ ꯍꯩ ꯍꯌꯥ ꯍꯌꯨꯝ ꯁꯤꯗꯕ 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 ꯃꯄꯨ ꯏꯕꯨꯡꯉꯣ ꯍꯥꯏꯗꯨꯅ 3ꯂꯛ ꯃꯤꯡꯈꯩ ꯄꯤꯒꯅꯤ ꯄꯣꯛꯄ ꯅꯨꯃꯤꯠꯇ ꯑꯉꯥꯡ ꯃꯃꯥꯅ ꯄꯣꯛꯂꯤꯕ ꯑꯉꯥꯡꯗꯨ ꯈꯣꯝꯂꯥꯡ ꯁꯣꯏꯗꯅ ꯄꯤꯊꯛꯀꯗꯕꯅꯤ ꯑꯁꯨꯝꯅ ꯑꯉꯥꯡꯒꯤ ꯄꯣꯛꯄ ꯅꯨꯃꯤꯠꯇ ꯄꯥꯡꯊꯣꯛꯈ꯭ꯔꯕ ꯃꯇꯨꯡꯗ ꯏꯄꯥꯟ ꯊꯥꯕꯒꯤ ꯊꯧꯔꯝ ꯍꯥꯏꯗꯨꯅ ꯑꯃꯨꯛ
ꯑꯩꯈꯣꯏꯒꯤ ꯃꯤꯇꯩꯁꯤꯡꯅ ꯄꯥꯡꯊꯣꯛꯅꯩ ꯍꯥꯏꯔꯤꯕꯁꯤ ꯄꯣꯛꯄ ꯅꯨꯃꯤꯠꯀꯤ ꯇꯔꯨꯛꯅꯤ ꯁꯨꯕꯗ ꯏꯄꯥꯟ ꯊꯥꯕꯒꯤ ꯊꯧꯔꯝ ꯄꯥꯡꯊꯣꯛꯀꯅꯤ ꯏꯄꯥꯟ ꯊꯥꯕꯗ ꯃꯥꯏꯕꯤꯅ ꯌꯥꯡꯀꯣꯛꯇ ꯆꯦꯡ ꯃꯅꯥ ꯃꯁꯤꯡ ꯍꯩꯕꯤ ꯌꯦꯟꯗꯦꯝ ꯁꯤꯡꯖꯨ ꯉꯥꯃꯨ ꯐꯨꯝꯂꯧ ꯌꯥꯎꯅ ꯑꯉꯥꯡ ꯅꯋꯥꯗꯨꯗ ꯆꯔꯥ ꯆꯌꯦꯟ ꯇꯝꯕꯤꯒꯅꯤ ꯈꯩꯅ ꯌꯥꯡꯀꯣꯛꯇꯤ ꯃꯥꯂꯦꯝ ꯏꯃꯥꯒꯤ ꯃꯁꯛꯅꯤ ꯌꯥꯡꯀꯣꯛꯇ ꯍꯥꯞꯂꯤꯕ ꯃꯅꯥ ꯃꯁꯤꯡ ꯍꯩꯕꯤ ꯌꯦꯟꯗꯦꯝ ꯁꯤꯡꯖꯨ ꯑꯗꯨꯅ ꯃꯥꯂꯦꯝ ꯏꯃꯥꯒꯤ ꯈꯣꯝꯂꯥꯡꯒꯤ ꯃꯁꯛꯅꯤ ꯑꯉꯥꯡ ꯅꯋꯥꯅ ꯄꯥꯂꯦꯝ ꯑꯣꯏꯕꯤꯒꯤ ꯈꯣꯡꯀꯥꯞ ꯏ ꯆꯥꯗꯨꯅ ꯇꯥꯏꯕꯪ ꯄꯥꯝꯕꯤ ꯑꯣꯏꯔꯛꯏ ꯍꯥꯏꯕꯒꯤ ꯏꯆꯥ ꯀꯧꯕꯅꯤ ꯇꯔꯨꯛꯅꯤ ꯏꯄꯥꯟ ꯅꯨꯃꯤꯠꯇꯒꯤ ꯃꯥꯂꯦꯝ ꯏꯃꯥꯒꯤ ꯃꯐꯝꯗ ꯁꯤꯟꯅꯔꯕꯅꯤ ꯈꯪꯅꯕ ꯃꯅꯥ ꯃꯁꯤꯡꯅ ꯆꯔꯥ ꯆꯌꯦꯟ ꯇꯝꯕꯅꯤ ꯍꯥꯏꯔꯤꯕ ꯏꯄꯥꯟ ꯊꯥꯕꯒꯤ ꯊꯧꯔꯝꯁꯤꯗ ꯑꯩꯈꯣꯏꯒꯤ ꯆꯪꯗ ꯌꯥꯗ꯭ꯔꯕ ꯄꯣꯠꯂꯝ ꯈꯔ ꯄꯟꯕꯤꯔꯝꯃꯤ ꯄꯣꯠꯂꯝꯁꯤꯡ ꯑꯗꯨ ꯃꯌꯥꯝꯗ ꯍꯥꯏꯐꯦꯠꯇ ꯍꯥꯏꯖꯔꯛꯀꯦ ꯌꯥꯡꯀꯣꯛ ꯑꯃ ꯍꯩꯔꯝ ꯇꯔꯦꯠ ꯂꯩꯔꯝ ꯇꯔꯦꯠ ꯀꯕꯣꯛ ꯅꯥꯆꯜ ꯇꯔꯦꯠ ꯍꯩꯕꯤ ꯌꯦꯟꯗꯦꯝ ꯁꯤꯡꯖꯨ ꯂꯥꯁꯦꯠ ꯇꯔꯦꯠ ꯑꯃꯁꯨꯡ ꯃꯥꯄꯟ ꯆꯦꯡ खरा नामू फुमलौ अमा थुम खरा मोरोक खरा ताइरेन पुंफाई खुजू लेखाम फौथांग अमा पनाव अहुम सिंगनाव अहुम थुम मपाक अमा ngaram taret ki pareng ama paisa taret asina singba kaya asi ipan thabagi polom singni ipan thabagi thorom asida khoiram gadoi si ima pichai khongdai bi asini haidana phungdok pirami ima pichai khongdai bi da lairon sondona khoiram laba matungda ima gi mafamda polom sing asi kalaga maibi aduna angang adu pamlaga machin maya singdok pigani sanglo injang mana masing paiduna tara chain tamgani mam mangarak ingani kuk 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 mangarak ising ingani hairiba mangarak inbagi asida mayamda siju thamjaramge hairiba mangarak mam haidana akhoi illebasi akhoi gi chakhom inbagumbani hairiba chakhom manga si kari kari no haibdu mayamda thamjaramge ahanba chakhomna taibang mapu khangna chakne anisubu chakhomna malem ima khangna chakne ahumsuba chakhomna thawayaibi manga phana chakne mari suba chakhomna palem panthau khangna chakne manga suba chakhomna taibang loksing maira chakne haidana asumna pungdok pirame asumna amaibina malem imagi khomlangna tara chain tangani masibu ipan thaba kawi adudagi angang adu yangkok ta hablaga he nupi nacha pambra yangkok pambra chana pambra lupa pambra haidana hangani hanglibasi maibiduna khoigi angangi mamada natrak angangi mabokta hanggadoribani maduda angang mama aduna icha pami haiduna yangkok aduda paisa chandi ama thadaraga angang adubu laugani adudagi maibiduna yangkok tuda yawriba polamsing adu konthong lana thadokani hairiba ipan thabagi thoram asida angangi mapana langhi langseng thangding adu mapaduna khoigi nupa oiragana makhujeta nupi oiragana makhut oida sibigani madugi matungda angangi mapana angang nawaduda malem lasasu nambigani masigi matungda angangi mapana lei pairaga lirum ten thamliba aduda lei langani loinana angang dugi maamada lirum ten chana napa hawaiga loinana angang adugi mathak lan sinagani angang dugi maamana ten kapkani ten kapa sida tenjai manga yawi tenjai manga sida tenjai mari ama kapthokraga tenjai amana pusalakpani hairiba tenjai kapigi asida lairon khara panbirami lairon se mayamda khangnaba haijege lairon se maruoi khanduna lokotchabani chingkhaida phunan ningthau telhaibagi tena kaplagle hung ngarang tik asumna ma kape santhongda mende hoktakpagi tena kaplagle hung ngarang tik mairamda siren yen foi lakpana kaplagle hung ngarang tik Kobruda kori telhaibagi tena kaplagle hung tik maikei sungdaida leriba timu phattaba laimu phattaba punamak angang asigi masada yet ke khot ke haina khallagano aigi haiba natte chingu ibungo chingkhai ningthau apan bana haibane asum tawdana ten mari kaptholaga amana koro malem tairaga kapthoktana pusilakani angang mapana oglaga haninga maphamda thamgani angang adugi mamana angang mathakta tare sinjalan kubigani asumna khoigi mitei oiba adugumba pan thabagi thoram asi sumaina pangthui haiduna larik tasu ibirami ahlaman kyan su haibirei loina ngasigi video asi khoigi mitei kunaida sumaina khoigi angang ama pokputigi horaga khoigi angang ipan thabagi thoram asi maina pangthui habudu mayam thamjaba khaktani hairiba sing asida asoiba aranba karigumba yawbiramba taragadi mayam ngakpigani haiduna sa haijari
loinana channel asi nungsibiduna subscribe tawbiyo haidana amukasu haijari matung tabada video kya ama thagat ke haidana thorang tawduna leijari mayamna channel asi nungsibiyo haidana haijari kanglaifa imana yaifari